ngasi sibuk kai ke lejano kanamu dim ni tawrse itom da sumsa pasi nungai ten tawni mim tangla di phani da itom sab si nungai ten tawni nang iba pham do sai sin da to masi dine video phano thide ya da bani ko nangi karan do tor ko ko ya ri ba nang so kai mai jor ko ya ra ma to nang si tu ada mim le se sem tang si kha mo ba Cheng是中中的。哦，야리 세. 너는 도보도비로. 나 게임 팅을 거. 야르바. 아동 잘 하이버 그도. 줘 봐. 허니. 게임 걸는지. 아이 한 개. 아이 또 이거. 님도 흥적해 봐. 누피로 누파로. 마우로 레샤비로. Hekta hairone nupi ni mau su male masak te dum yeng ya ne mamai ka paglap to ba kusu ga ngorong ngog dun natro o mane chumi yam chana naga adu kai dinom ta habiu ba ado hai ta di aina habsu yata ba ida simin loi khang adu kram hairi yare maru kai no sa se bulo oh to eta tong kale Tema, Iche Maipakpi. He phaba, ai bu mangla tai bangla. Tema, mang na te tai bang, nanaw su siru badagi halak labani. Yum dhek thung labaga, ite magi nak tahana laksari bani. Nang ta khambadi. mayamna khanari se adum chumladra ai kari haigadabanu khandra thabak to punna chaminabadani tumu de tongan mafam dagi ibani bu che chang sudi haduna phabani nong makhatang tamoga ibani pulam laga adum khaidokna khare aduga aina pau ta yare makhatarana ai taba pamje mayam sina khanari aduba nangna prokliba pau sida kari su khenab leite adubu ngasi su thamoisnadi mabu halakini haina thazari lakloidaba asinamak oirabasu thazaba asinadi ai thangnani matungda pautarasu na itema da hairo ko hoi itema nanaw budila na khanbiganu ko ai su itema na satana ba haikibada yaram labadi khalubada hujik to ningamakta harisi itema kari su khandre laibakta talamba haiduni nanglakpadi kari chane yare de itema noma ai amuk lakke ngasi gi ai hannaba tawage ai mari mata khara gi du chul gi do lo udaba kuire mayam do hoi chalo ko nong mai itema gi chak chara ma chaminasi hoi itema ai chaugi ko itema तो कसा बना लोरे है नुपा ना हागा गेगा है लावरना से मा ससे मिसिना बना लोरे
ꯏꯇꯥꯎ ꯅꯨꯡꯉꯥꯏꯔꯦꯍꯦ ꯁꯤꯗꯤ ꯉꯁꯥꯏ ꯃꯐꯝꯗꯨ ꯅꯠꯇ꯭ꯔꯣ ꯃꯥꯅꯤ ꯏꯇꯥꯎ ꯏꯇꯥꯎ ꯅꯪꯕꯨ ꯃꯩꯄꯥꯛꯄꯤꯒꯤ ꯂꯩꯐꯝ ꯇꯥꯛꯀꯅꯤ ꯍꯥꯏꯔꯒ ꯁꯤꯗ ꯄꯣꯔꯛꯏꯁꯤ ꯀꯩꯒꯤꯅꯣꯕ ꯑꯩꯁꯦ ꯍꯦꯟꯗꯤꯀꯣ ꯁꯨꯃꯥꯏꯅ ꯇꯧꯕꯁꯦ ꯑꯩ ꯁꯥꯎꯍꯜꯂꯛꯀꯅꯨ ꯏꯇꯥꯎ ꯑꯅꯤꯒꯤꯁꯦ ꯑꯩꯕꯨ ꯊꯥꯖꯗꯕꯩ ꯋꯥꯅꯤꯅꯦ ꯑꯩ ꯑꯣꯏꯗꯕꯗꯤ ꯉꯥꯡꯉꯣꯏ ꯇꯁꯦꯡꯅꯅꯦ ꯉꯁꯥꯏꯒꯤꯗꯣ ꯄꯦꯛ ꯃꯆꯥ ꯑꯝꯇꯪ ꯊꯛꯅꯤꯡꯕꯩ ꯇꯧꯕꯩ ꯋꯥꯅꯤ ꯇꯨ ꯊꯥꯖꯗ꯭ꯔꯒꯅꯦ ꯃꯥꯏ ꯍꯣꯇꯦꯜꯁꯤꯗ ꯂꯩꯔꯦ ꯑꯁ ꯈꯪꯗꯕ ꯑꯁꯤꯗꯤ ꯃꯤꯠ ꯇꯥꯡꯕꯒ ꯆꯞ ꯍꯦꯛ ꯃꯥꯟꯅꯩꯌꯦ ꯑꯗꯨ ꯃꯥꯁꯤꯗꯤ ꯀꯔꯝꯅꯁꯨ ꯂꯩꯇꯅ ꯃꯥꯁꯦ ꯈꯥꯏꯔꯤꯖꯥꯠꯂꯣ ꯏꯇꯥꯎ ꯍꯣꯏ ꯋꯥꯇꯥꯁꯤꯗꯤ ꯑꯩꯁꯦ ꯌꯨ ꯉꯥꯎꯔꯒ ꯑꯣꯏꯗꯕ ꯉꯥꯡꯕ ꯃꯤ ꯌꯥꯝ ꯃꯥꯜꯂꯨꯔꯕꯣ ꯑꯩꯁꯦ ꯆꯥꯎꯕꯅꯤꯅꯦ ꯆꯥꯎꯕ ꯉꯁꯤ ꯐꯥꯎꯕꯗꯅꯦ ꯑꯣꯏꯗꯕ ꯑꯃꯨꯛꯐꯥꯎ ꯉꯥꯡꯗ꯭ꯔꯤꯕ ꯃꯤꯅꯤ ꯑꯩꯁꯦ ꯆꯥꯛ ꯆꯥꯕ ꯆꯪꯈꯤꯕꯒꯤ ꯂꯣꯟꯕꯅꯦꯕ ꯉꯥꯏꯍꯥꯛ ꯂꯩꯔꯗꯤ ꯊꯣꯛꯂꯛꯑꯅꯦꯕ ꯑꯗꯨꯏ ꯅꯠꯇꯦꯕ ꯏꯇꯥꯎ ꯁꯨꯝ ꯈꯪꯗꯕꯩ ꯍꯪꯕꯅꯦꯕ ꯏꯇꯥꯎ ꯍꯥꯏꯗꯤ ꯂꯣꯏ ꯆꯨꯝꯃꯝꯃꯅꯤ ꯃꯥꯅꯤ ꯏꯇꯥꯎ ꯏꯇꯥꯎꯅ ꯍꯥꯏꯕ ꯀꯩꯗꯧ ꯊꯥꯖꯔꯣꯏꯗꯣꯏꯅꯣ ꯐꯔꯦ ꯑꯗꯨꯗꯤ ꯍꯌꯦꯡꯗꯣ ꯊꯦꯡꯅꯔꯁꯤ ꯑꯗꯣ ꯏꯇꯥꯎꯅ ꯄꯨꯁꯟꯕ ꯕꯦꯟꯗꯔꯗꯣ ꯅꯨꯡꯉꯥꯏꯔꯦ ꯑꯗꯨꯗꯤ ꯐꯔꯦ ꯏꯇꯥꯎ ꯆꯠꯂꯨꯒꯦ ꯏꯇꯥꯎꯀꯣ ꯆꯠꯂꯦꯀꯣ ꯏꯇꯥꯎ ꯒꯥꯔꯤꯗꯣ ꯌꯦꯡ ꯊꯧꯀꯣ ꯆꯠꯂꯦ ꯏꯇꯥꯎ ꯒꯥꯔꯤꯗꯣ ꯌꯦꯡꯉꯒ ꯐꯖꯅ ꯊꯧꯋꯦ ꯅꯨꯡꯉꯥꯏꯔꯦꯍꯦ ꯅꯨꯡꯉꯥꯏꯔꯦ Maipakpi! Maipakpi! Nang tengah ko. Nang na khoi bo sam usitri se kai gino. Kari gino hai ne ha. Tamo yai. Aina kai lang khage. Kari lang ga ge kana. Nang na tawli bo khudimang lale. Nang chakau bo sat pa yaro hai natra. Adu ga kari gi sat pa. Adu na tak pade khoi bo usite hai natra. Tamo yai. Ai bu mache mak ni khanjaduna Chaoba biribaduda aina kamaina laoige haiduino masida nachan aina tamoyai hoibu sitaba karisu lejade ai ngasi su hanagu tamoyai hoibu aibu he popiba ima ipa makni khanjaribani He lamchan ai debi. Nang na kethan nau thanaraga ai ni ta thajaga dab natine. Nang na sumna tarongani khangamadine. Pi ngai dane nang che me khai halang ngodamni. tamoyai Kari gi tamoyai. Nang da halaga de. Magadamni. Tamo. Tamo ai bu khangunu. Masi ngang che. Khoi mathak karabni. Nang bom tu tap thungo ne fazana hai loi dana na khut hane ti yaw di huni nang sima nang chalo ai fazana hai ge ba chalo ai fazana hai ge ba chalo masi chalo ne Tamo. Ai na hai sini ko. Ai gi ngasi dai ne. Chal leitrabani. Ai gi mayok tile padi ne. Ai gi chal oi gera oi roira. Ai ni yadre ai sini. hai masi chalo ne nang sune ai khoina ai bida yadi sigum ma mayam ma thulakani haidana ai yum bobo hutoga lerbe masida nang wakhan tar kadra hairga ai khogi mayuk te lepini nang ai nang sune kara heman mane nang Doctor Maldo mapana nga sangda thamle do chumla jala aina di phagi oibiningdana thaoina ga ngairi hana di kuire sa ma su ngai le di thoi daina khanjari sa mi gi okibna so han tare Taurusiba. Itauto manji juba. Hoide.
ꯂꯩꯕꯥꯛ ꯆꯥꯡ ꯍꯦꯛꯇ ꯌꯦꯡꯉꯒꯦ ꯀꯩꯅꯣ ꯑꯩ ꯃꯤꯍꯨꯟꯁꯤꯕꯣ ꯃꯈꯣꯟ ꯁꯨꯝ ꯍꯧꯒꯠꯂꯛꯏꯁꯤꯕꯣ ꯑꯁ ꯀꯩꯅꯣꯕ ꯑꯩꯅ ꯍꯥꯏꯗꯣꯏꯁꯤꯕꯣ ꯑꯁ ꯁꯨꯝ ꯅꯛꯁꯜꯂꯛꯑꯦꯅꯦ ꯑꯁ ꯁꯣꯏꯗꯦꯍꯦ ꯉꯁꯤꯅ ꯑꯃꯨꯛ ꯀꯩ ꯍꯥꯏꯗꯣꯏꯕ ꯈꯪꯅꯤ ꯅꯪ ꯊꯤꯅ ꯉꯥꯛꯊꯠꯀꯦꯕ ꯑꯩ ꯁꯤꯂꯦꯟꯊꯣꯏꯅꯤ ꯈꯪꯗ꯭ꯔ ꯃꯥꯜꯂꯦ ꯐꯩ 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 ꯉꯁꯤꯗꯤ ꯈꯪꯅꯦꯕ ꯅꯨꯄꯥ ꯁꯨꯛ ꯊꯣꯛꯇꯕ ꯑꯩ ꯍꯥꯏꯗꯗꯤ ꯍꯥꯏꯔꯒꯦꯗ ꯃꯤ ꯃꯄꯣꯝꯁꯦ ꯍꯨꯔꯥꯟꯕꯁꯨ ꯅꯠꯇꯕꯁꯤꯕꯣ ꯂꯤꯟꯊꯣꯏ ꯋꯥ ꯑꯝꯇ ꯍꯥꯏꯒꯦ ꯀꯩꯅꯣ ꯍꯥꯏꯅꯤꯕꯣ ꯍꯥꯏꯔꯣꯏꯗ꯭ꯔꯣ ꯈꯨꯄꯥꯛꯁꯤꯅ ꯑꯩ ꯅꯪ ꯅꯨꯡꯁꯤ ꯍꯥꯏꯕ ꯑꯩ ꯅꯪ ꯌꯥꯎꯗꯅ ꯍꯤꯡꯕ ꯉꯝꯃꯣꯏ ꯍꯥꯏꯕ ꯌꯥꯅꯤꯡꯗ꯭ꯔꯁꯨ ꯁꯦꯡꯅ ꯑꯗꯨꯝ ꯍꯥꯏꯌꯣ ꯑꯩ ꯅꯪꯉꯣꯟꯗꯒꯤ ꯂꯥꯞꯅ ꯆꯠꯈꯤꯒꯦ ꯑꯃꯨꯛ ꯍꯟꯅ ꯌꯦꯠꯂꯣꯏ ꯑꯗꯨꯕꯨ ꯅꯪꯅ ꯃꯇꯝ ꯄꯤꯌꯨ ꯍꯥꯏꯔꯁꯨ ꯑꯊꯨꯕ ꯀꯩꯝ ꯂꯩꯇꯦ ꯑꯩ ꯆꯠꯂꯨꯈꯤꯒꯦ ꯁꯣꯝꯗ ꯅꯠꯇꯦꯅꯦ ꯀꯣꯛꯀꯁꯤ ꯄꯨꯡꯉꯥꯎ ꯉꯥꯎꯔꯦꯕ ꯑꯩ ꯍꯥꯏꯔꯗꯅ ꯕꯦꯔꯥꯅꯤ ꯁꯤꯗꯤ ꯀ꯭ꯋꯥ ꯌꯥꯎꯕ꯭ꯔꯣ ꯁꯤꯕꯣ ꯌꯥꯎꯋꯦ ꯀ꯭ꯋꯥꯗꯣ ꯌꯥꯔꯗꯤ 350 ꯑꯣꯏꯅ ꯇꯧꯕꯤꯔꯛꯑꯣꯅꯦ 120ꯗꯨꯗꯤ ꯆꯥꯃꯟꯗꯅ ꯍꯩꯕꯨ ꯍꯩꯅꯗ꯭ꯔꯦꯗ ꯍꯣꯏꯅꯦ 350ꯗꯨꯃ ꯆꯥꯔꯒ ꯆꯨꯔꯨꯞ ꯃꯆꯩ ꯑꯃ ꯆꯤꯡꯉꯗꯤꯅꯦ ꯍꯥꯎꯕꯅꯤ ꯅꯠꯇ꯭ꯔꯅꯤꯇꯣ ꯃꯥꯅꯤ ꯃꯥꯅꯤ ꯑꯩꯗꯨꯗꯤ ꯁꯨꯅꯨꯗꯣ ꯌꯥꯝ ꯇꯩꯕꯤꯔꯛꯀꯅꯨ ꯀ꯭ꯋꯥꯁꯦ ꯀꯩꯀꯩ ꯍꯥꯞꯇꯣꯏꯅꯣ ꯆꯥꯕ ꯌꯥꯕ ꯀꯩꯅꯣ ꯑꯗꯨꯝ ꯍꯥꯞꯆꯜꯂꯨꯗ ꯏꯇꯩꯃ ꯀꯧꯗꯣꯏꯔꯥ ꯀꯩ ꯀꯧꯗꯣꯏꯅꯣ ꯀꯧꯐꯝꯕꯨ ꯈꯪꯗ꯭ꯔꯦꯗ ꯃꯤꯡꯒꯧꯒꯤꯗꯤ ꯀꯧꯅꯤꯡꯕ ꯑꯃ ꯍꯦꯛꯇ ꯀꯧꯗ ꯀꯩꯁꯨ ꯀꯥꯏꯗꯦꯗ ꯏꯆꯦ ꯆꯥ ꯌꯥꯕ ꯀꯩꯀꯩ ꯂꯩꯒꯦ ꯀꯩꯅꯣꯝꯇ ꯆꯥꯒꯦꯕ ꯍꯣꯏ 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 ꯅꯪꯅ ꯀꯥꯏ ꯆꯠꯂꯨꯏꯕ ꯏꯊꯧ ꯇꯣꯃꯥꯜ ꯍꯣꯏꯗ ꯆꯠꯂꯨꯕꯅꯦ ꯃꯁꯥ ꯊꯦꯡꯅꯔꯛꯇꯦ ꯃꯄꯥꯅ ꯉꯥ ꯐꯥꯝꯗ ꯉꯥ ꯃꯆꯥꯛ ꯊꯥꯕꯒꯤ ꯂꯩꯍꯜꯂꯦꯌꯦ ꯀꯨꯏꯔꯦ ꯃꯥꯒ ꯊꯦꯡꯅꯗꯕ ꯑꯗꯣ ꯏꯆꯦ ꯃꯥꯒ ꯊꯦꯡꯅꯗꯕꯗꯒꯤ ꯌꯥꯝ ꯅꯣꯛꯅꯤꯡꯕ ꯋꯥꯔꯤ ꯑꯃ ꯂꯩꯔꯖꯥꯠꯅꯤ ꯀꯔꯤ ꯋꯥꯔꯤꯅꯣꯅꯦ ꯇꯝꯃꯨꯗꯅ ꯏꯆꯦꯁꯨ ꯈꯪꯒꯦꯗꯅ ꯑꯩꯈꯣꯏ ꯀ꯭ꯋꯥꯗꯨꯕꯨ ꯂꯣꯏꯗ꯭ꯔꯤꯕꯣ ꯂꯣꯏꯗꯣꯔꯦ ꯂꯣꯏꯗꯣꯔꯦ ꯍꯣꯏ ꯌꯥꯔꯦ ꯆꯠꯁꯤꯁꯦ ꯑꯗꯨꯗꯤ ꯑꯩꯈꯣꯏ ꯀꯣꯟꯅ ꯑꯃꯨꯛ ꯉꯥꯏꯍꯥꯛ ꯂꯩꯔ ꯆꯪꯉꯛꯑꯒꯦ ꯃꯁꯛꯁꯤꯡꯁꯦ ꯅꯨꯡꯁꯤꯃꯟꯗꯗꯅꯅꯦ ꯄꯤꯔꯣꯏꯅ ꯄꯤꯗ꯭ꯔꯤꯅꯤ ꯀ꯭ꯋꯥꯒꯁꯦ
ꯃꯣꯏꯁꯦ ꯎꯕꯗꯅꯦ ꯈꯨꯠꯁꯥꯒꯁꯦ ꯃꯔꯦꯡ ꯃꯔꯦꯡ ꯆꯠꯈ꯭ꯔꯖꯥꯠꯅꯤ ꯏꯕꯨꯡꯉꯣ ꯀꯩ ꯍꯥꯏꯔꯤꯅꯣ ꯆꯦ ꯀꯩꯁꯨꯕꯨꯗꯤ ꯍꯥꯏꯕ ꯅꯠꯇꯦꯗ ꯈꯥꯏꯕ ꯑꯃ ꯌꯥꯎꯕ ꯃꯣꯏꯒꯤꯗꯣ ꯃꯃꯥꯡꯗꯁꯨ ꯍꯥꯟꯅ ꯊꯦꯡꯅꯈ꯭ꯔꯕ ꯃꯤ ꯉꯥꯛꯇꯅꯤ ꯏꯁ ꯃꯃꯥꯏ ꯊꯛꯈ꯭ꯔꯕ ꯃꯤ ꯉꯥꯛꯇꯅꯤ ꯑꯦ ꯁꯤ ꯂꯩꯔꯤ ꯀꯔꯝꯕ ꯋꯥꯔꯤꯅꯣ ꯅꯪꯅ ꯍꯥꯏꯕꯗꯨꯕꯣ ꯅꯪꯒꯤꯁꯦ ꯅꯣꯏ ꯂꯤꯟꯊꯣꯏꯒꯤ ꯋꯥꯔꯤ ꯃꯥꯟꯈ꯭ꯔꯦꯗ ꯆꯦꯅ ꯍꯥꯟꯅ ꯍꯦꯛꯇ ꯈꯪꯕ꯭ꯔꯥ ꯈꯪꯗꯦ ꯑꯩꯅꯗꯤ ꯁꯣꯝꯗ ꯁꯔꯄ꯭ꯔꯥꯏꯖ ꯄꯤꯒꯦ ꯇꯧꯔꯒ ꯏꯆꯦ ꯍꯣꯏꯁꯨꯅꯦ ꯅꯣꯏꯒꯤ ꯃꯇꯝꯗꯣ ꯍꯥꯜꯂꯒ ꯂꯥꯛꯄ ꯅꯠꯇꯦ ꯀꯔꯤꯒꯤꯕꯨ ꯈꯪꯉꯣꯏꯗꯣꯏꯅꯣ 이제 시디바 프레이제 나한도 에이 돔다 잡네바 또 많아서 하이비네 하라가 좀 하이비데부다 에이 노이네 딱 하이비네 이제 아도 이제 링토이네네 꼭빵 타게 떨어고 하네 아싸 이 준비나 제대로 부셔라가 아이나 하이링 물게 쟤난 하이도만 이제 아싸 강자 양 이제 ꯑꯩꯅ ꯇꯧꯔꯤꯁꯤ ꯆꯥꯛꯁꯨ ꯆꯥꯅꯤꯡꯗꯦ ꯇꯨꯝꯕꯁꯨ ꯌꯥꯗꯦ ꯊꯕꯛ ꯑꯝꯇ ꯄꯨꯛꯅꯤꯡ ꯆꯪꯗ꯭ꯔꯦ ꯃꯁꯤ ꯄꯨꯝꯅꯃꯛꯁꯦ ꯑꯗꯨꯏ ꯅꯨꯄꯥꯗꯨꯅ ꯊꯣꯛꯍꯜꯂꯤ ꯉꯥꯛꯇꯅꯤ ꯑꯩꯁꯦ ꯁꯨꯃꯥꯏꯅ ꯇꯧꯖꯔꯝꯄꯣꯠꯇꯦꯕ ꯑꯩꯅ ꯅꯨꯡꯁꯤ ꯍꯥꯏꯕ ꯑꯩꯅ ꯌꯥꯎꯗꯅ ꯍꯤꯡꯕ ꯉꯝꯃꯣꯏ ꯍꯥꯏꯕ ꯑꯩ ꯅꯉꯣꯟꯗꯒꯤ ꯂꯥꯞꯅ ꯆꯠꯈꯤ ꯑꯃꯨꯛ ꯍꯟꯅ ꯌꯦꯠꯂꯣ ꯑꯗꯨꯕꯨ ꯅꯪꯅ ꯃꯇꯝ ꯄꯤꯌꯨ ꯑꯊꯨꯕ ꯀꯦꯝ ꯂꯩꯇꯦ ꯑꯣ ꯏꯆꯦ ꯀꯩꯗꯧꯔꯒꯦ ꯑꯗꯨꯗ ꯃꯨꯔꯃꯨꯔ ꯁꯣꯜꯂꯤꯗꯨꯅ ꯀꯩꯁꯨ ꯇꯧꯗꯤꯌꯦ ꯆꯠꯁ ꯂꯥꯛꯑꯣ ꯍꯣꯏ ꯂꯥꯛꯑꯦ ꯆꯠꯂꯁꯤ ꯅꯪ ꯕꯕꯥꯒꯤ ꯆꯥꯛ ꯊꯤꯟꯅ ꯆꯠꯈ꯭ꯔꯒ ꯑꯗꯨꯝ ꯎꯡꯉꯒ ꯂꯩꯗꯣ ꯀꯩꯒꯤꯅꯣꯕ ꯋꯥꯔꯤ ꯉꯥꯡꯉꯅꯨ ꯆꯠꯂꯁꯤ ꯂꯥꯛꯑꯣ ꯊꯦꯡꯉꯦ ꯆꯦ ꯅꯪꯁꯦ ꯍꯥꯟꯅꯒ ꯏꯃꯥꯟ ꯃꯥꯟꯅꯗꯦ ꯀꯩꯅꯣꯝ ꯏꯇꯧ ꯇꯧꯏꯀꯣ ꯀꯩꯁꯨ ꯇꯧꯗꯦꯗ ꯅꯪ ꯋꯥꯈꯜꯅ ꯑꯣꯏꯔꯝꯅꯤꯌꯦ ꯅꯠꯇꯦ ꯀꯩꯅꯣꯝ ꯇꯧꯏꯗꯅ ꯇꯧꯗꯦꯃꯤ ꯁꯤ ꯉꯥꯡꯁꯤꯅ ꯍꯦꯟꯖꯟ ꯍꯦꯛꯇ ꯈꯟꯕꯁꯤꯅ ꯇꯣ ꯉꯔꯥꯡ ꯅꯨꯄꯤꯗꯣ ꯌꯥꯝ ꯍꯥꯎꯇꯦ ꯌꯥꯝ ꯕꯤꯠ ꯂꯩꯇꯦꯕ ꯏꯕꯨꯡꯉꯣ ꯅꯪꯒꯤ ꯈꯜꯂꯒꯅꯦ ꯁꯨꯝ ꯈꯥꯏꯔꯕ ꯋꯥꯅꯤ ꯅꯠꯂꯝꯗ꯭ꯔꯗꯤꯅꯦ ꯑꯩ ꯍꯧꯅꯕꯤꯗꯣ ꯁꯨꯝ ꯇꯧꯔꯝꯃꯗꯧꯅꯤ ꯑꯩꯁꯨꯅꯦ ꯅꯍꯥꯟ ꯃꯃꯥꯏꯗ ꯀꯥꯝꯖꯜꯂꯨꯕꯗꯣ ꯑꯗꯨꯒꯤ ꯐꯖꯅ ꯁꯦꯡꯗꯣꯛꯀꯦꯅ ꯈꯥꯡꯕꯩ ꯋꯥꯅꯤ ꯇꯧꯕꯨꯗꯤ ꯉꯥꯏꯍꯥꯛꯁꯨ ꯅꯪꯒꯤ ꯕꯤꯠꯇ ꯈꯥꯏꯕꯩ ꯋꯥꯅꯤ ꯍꯩꯅꯗꯕꯗꯤ ꯅꯪꯅ ꯀꯩꯁꯨ ꯍꯦꯟꯄꯣꯠꯇꯦꯗ ꯑꯗꯣ ꯅꯨꯄꯥ ꯑꯃ ꯆꯪꯉꯛꯄꯗꯣ ꯄꯇꯥꯡ ꯆꯥꯗꯦꯍꯦ ꯍꯣꯏꯅꯦ ꯑꯩꯗꯤ ꯈꯨꯠꯁꯥꯁꯦ ꯃꯔꯦꯡ ꯆꯠꯂꯝꯅꯦꯕ ꯑꯁ ꯃꯔꯨꯞ ꯆꯥꯎꯁꯦ ꯊꯣꯛꯂꯛꯇꯦꯍꯦ ꯀꯔꯤꯕꯨ ꯇꯧꯔꯤꯅꯣ ꯈꯪꯗꯦ ꯑꯩꯁꯨ ꯃꯥꯏ ꯃꯇꯦꯡ ꯈꯔ ꯂꯧꯒꯦ ꯇꯧꯕꯅꯤ ꯕꯦꯟꯗꯗ ꯂꯩꯔꯝꯅꯤ ꯑꯗꯨ ꯅꯨꯄꯥꯗꯣ ꯑꯦ ꯂꯥꯛꯑꯦ ꯇꯨ ꯂꯥꯛꯑꯦ ꯑꯦ ꯆꯥꯅꯤ ꯁꯋꯥꯗꯦꯍꯦ ꯁꯨꯝ ꯄꯥꯏꯕ ꯍꯧꯔꯨꯕꯒꯤ ꯂꯣꯏꯁꯤꯟꯕ ꯐꯔꯛ ꯇꯥꯗꯅ ꯂꯣꯏꯕ ꯐꯥꯎ ꯑꯗꯨꯝ ꯊꯛ ꯂꯩꯔꯕ ꯑꯗꯨ ꯀꯩ ꯂꯩꯔꯒꯦ ꯊꯣꯛꯂꯛꯇ ꯌꯥꯗꯦ ꯀꯥꯏ ꯌꯥꯊꯪ ꯇꯧꯊꯔꯁꯤꯕꯣ ꯋꯥꯔꯤ ꯌꯥꯝ ꯂꯩꯈ꯭ꯔꯦꯗ ꯅꯍꯥꯟ ꯍꯪꯕ ꯅꯨꯄꯤꯗꯣ ꯑꯁ ꯌꯥꯝ ꯍꯥꯎꯇꯦꯅ ꯑꯗꯨꯗꯤ ꯑꯗꯨ ꯅꯨꯄꯤꯗꯨꯅ ꯀꯩ ꯍꯥꯏꯔꯛꯏꯅꯣ ꯑꯩ ꯇꯧꯒꯦꯅꯦ ꯑꯩꯒ ꯇꯤꯟꯅꯕ ꯃꯔꯨꯞ ꯃꯄꯥꯡꯗꯨꯕꯨ ꯀꯔꯤ ꯍꯥꯏꯔꯛꯏꯅꯣ ꯍꯥꯏꯔꯛꯎꯅꯦ ꯀꯩꯁꯨ ꯍꯥꯏꯕ ꯅꯠꯇꯦꯗ ꯃꯥꯅ ꯎꯠꯂꯤ ꯃꯑꯣꯡꯗꯨꯒꯤ ꯋꯥꯔꯤꯅꯤ ꯀꯔꯤ ꯇꯧꯔꯛꯏꯅꯣ ꯍꯥꯏꯌꯨꯅꯦ ꯅꯣꯡ ꯐꯥꯗꯣꯛ ꯂꯥꯛꯄ ꯑꯩꯒꯤ ꯃꯔꯨꯞ ꯃꯄꯥꯡꯗ ꯃꯋꯥ ꯃꯐꯝ ꯃꯔꯥꯡ ꯈꯪꯗꯕꯤ ꯃꯥꯅ ꯀꯩ ꯍꯥꯏꯔꯛꯏꯅꯣ ꯀꯩꯅꯣ ꯍꯥꯏꯁꯤꯕꯣ ꯃꯥꯏ ꯅꯨꯄꯥ ꯂꯩꯇ꯭ꯔꯕꯣ ꯑꯩꯅ ꯍꯥꯏꯁꯤ ꯑꯁꯦꯡꯕ ꯉꯥꯛꯇꯅꯤꯅꯦ ꯑꯣ ꯃꯥꯒꯤ ꯅꯨꯄꯥꯗꯣ ꯂꯥꯡꯄꯩ ꯆꯠꯈ꯭ꯔꯒꯅꯦ ꯊꯤꯈ꯭ꯔꯦ ꯍꯥꯏꯗꯅ ꯃꯄꯥꯝꯗ ꯍꯜꯂꯛꯑꯒ ꯃꯆꯥꯅꯨꯄꯤꯗꯨꯒ ꯑꯗꯨꯒ ꯂꯩꯔꯤ ꯂꯩꯇꯕ ꯍꯥꯏꯕꯨꯅꯦ ꯃꯕꯨꯡ ꯑꯅꯤ ꯂꯩꯔꯤꯌꯦ ꯑꯗꯨꯁꯨ ꯑꯃꯅꯅꯦ ꯅꯨꯄꯤ ꯃꯌꯨꯝꯗ ꯑꯃꯅ ꯀ꯭ꯋꯥꯇꯔꯗ ꯃꯦꯟ ꯃꯥꯟ ꯇꯥꯕ ꯏꯃꯨꯡ ꯅꯠꯇꯦꯗ ꯑꯗꯨ ꯅꯨꯄꯥ ꯑꯃ ꯂꯥꯛꯏꯗꯨꯅ ꯀꯅꯥ ꯃꯤ ꯃꯁꯥ ꯈꯔ ꯄꯥꯇꯛ ꯇꯧꯕ ꯏꯪ ꯇꯞꯄ ꯌꯥꯝ ꯃꯥꯟꯕꯗꯨꯔꯣ ꯍꯣꯏꯅꯦ ꯑꯗꯨꯗꯤ ꯍꯥꯎꯇꯦꯍꯦ
Wari khara sana ba horaga. Farak ta sung tu edna. Nuju lagti lay he. Ahamba thina bada du nupa de yorba. Pomina baga na tida. Kamai thunoi ba masi no khangde. Adum sangal lay bane. Aseng ba mapung sing phau na ne. Matok tongam bote. Adudi mai pa busi. Koi so yauri ne. Noi no pam de singe kai no. Ado ma bwa sabado. Ana thok to bom ti change he. Aina sune. Mak toro mini. Adudi ai pa mi je phangbu yai ne. Yai, madu chilo. Okay. Aina fana ba chilani. Kem khalo no. Adudi nahan gido amtang changmusidra. Chasi. Yai. Oh, chalo. Yang patah begini. Mai tu kena apa jah? Kalau deh, kau dah betul dah ni naga. Adam cakap tu apa? Hah, macam tu kata orang ni. Nang apa boleh? Hah.